ꯑꯥꯀꯥꯁꯕꯥꯅꯤ ꯏꯝꯐꯥꯜ, ꯃꯣꯏꯔꯥꯡꯊꯦꯝ ꯏꯕꯦꯍꯥꯏꯕꯤꯅ ꯄꯥꯎ ꯄꯥꯖꯔꯤ꯫ ꯚꯥꯔꯠꯀꯤ ꯖꯝꯃꯨ ꯑꯃꯁꯨꯡ ꯀꯥꯁꯃꯤꯔꯒꯤ ꯏꯟꯗꯣ-ꯄꯥꯀꯤꯁꯇꯥꯟ ꯉꯝꯈꯩ ꯄꯔꯤꯡꯗ ꯃꯊꯧ ꯇꯧꯕꯗ ꯂꯩꯈꯤꯗ꯭ꯔꯕ ꯃꯅꯤꯄꯨꯔꯗꯒꯤ BSF ꯖꯋꯥꯟ ꯗꯤꯄꯛ ꯆꯤꯉꯥꯈꯝꯒꯤ ꯍꯛꯆꯥꯡ ꯏꯝꯐꯥꯜ ꯌꯧꯔꯛꯈ꯭ꯔꯦ꯫ 7ꯁꯨꯕ BSF ꯕꯇꯥꯂꯤꯌꯟꯒꯤ ꯂꯥꯟꯃꯤ ꯑꯁꯤ ꯃꯦ 10ꯗ ꯉꯝꯈꯩ ꯄꯔꯤꯡꯗ ꯂꯩꯕ ꯈꯥꯟꯈꯣꯂꯥ BOPꯗ ꯃꯊꯧ ꯇꯧꯔꯤꯉꯩꯗ ꯄꯥꯀꯤꯁꯇꯥꯟꯒꯤ ꯗ꯭ꯔꯣꯟ ꯑꯦꯇꯦꯛꯇ ꯁꯣꯛꯄꯗꯒꯤ ꯂꯥꯏꯀꯟꯅꯕ ꯉꯝꯗꯅ ꯂꯩꯈꯤꯗꯕꯅꯤ꯫ ꯃꯍꯥꯛ ꯊꯧꯕꯥꯜ ꯖꯤꯂꯥꯒꯤ ꯌꯥꯏꯔꯤꯄꯣꯛ ꯌꯥꯝꯕꯦꯝꯗꯒꯤꯅꯤ꯫ ꯉꯁꯤ ꯂꯩꯈꯤꯗ꯭ꯔꯕ ꯗꯤꯄꯛ ꯆꯤꯉꯥꯈꯝꯒꯤ ꯍꯛꯆꯥꯡ ꯑꯗꯨ ꯕꯤꯔ ꯇꯤꯀꯦꯟꯗ꯭ꯔꯖꯤꯠ ꯏꯝꯐꯥꯜ ꯑꯦꯌꯥꯔꯄꯣꯔꯠꯇ ꯊꯨꯡꯂꯕꯗ ꯃꯅꯤꯄꯨꯔꯒꯤ ꯔꯥꯖ꯭ꯌꯄꯥꯜ ꯑꯖꯌ ꯀꯨꯃꯥꯔ ꯚꯜꯂꯥ ꯌꯥꯎꯅ ꯂꯥꯟꯃꯤꯒꯤ ꯃꯀꯣꯛ ꯊꯣꯡꯕ ꯑꯣꯐꯤꯁꯥꯔꯁꯤꯡ ꯑꯃꯗꯤ ꯃꯤꯌꯥꯝꯅ ꯂꯩ ꯀꯠꯇꯨꯅ ꯑꯋꯥꯕ ꯐꯣꯡꯗꯣꯛꯈꯤ꯫ ꯃꯁꯤꯒ ꯂꯣꯏꯅꯅ ꯂꯥꯟꯃꯤꯒꯤ ꯆꯞ ꯆꯥꯕ ꯏꯀꯥꯏ ꯈꯨꯝꯅꯕ ꯎꯠꯈꯤ꯫ BSFꯀꯤ IG, IDꯁꯤꯡꯅ ꯍꯥꯏ꯫ मणिपुर के जवान BSF में और भी हैं और हमने काफ़ी नज़दीक से देखा, ये काफ़ी बहादुर हैं। यहाँ के लोग जुझारू भी हैं, संघर्षशील हैं और ये घबराते नहीं हैं, बहादुरी से लड़ते हैं। जहाँ भी इनको मौका मिलता है, इन्होंने अपनी बहादुरी का हमेशा ही इजहार किया है। उसके परिवार के पीछे पूरा BSF खड़ा है। जैसा आपको पता है, अगर इस तरह की असामयिक निधन हो जाता है हमारे किसी कार्मिक का, तो उसके परिवार के एक सदस्य को कंपैशनेट अपॉइंटमेंट दिया जाता है। तो उनके परिवार में जो भी इस लायक होंगे, उसे BSF compassionate appointment के माध्यम से BSF में रिक्रूट कर सकते हैं। ꯄꯟꯕ ꯌꯥꯕꯗꯤ, ꯔꯥꯖ꯭ꯌ ꯁꯔꯀꯥꯔꯅ ꯂꯩꯈꯤꯗ꯭ꯔꯕ ꯖꯋꯥꯟ ꯗꯤꯄꯛ ꯆꯤꯉꯥꯈꯝꯒꯤ ꯏꯃꯨꯡ ꯃꯅꯨꯡꯗ ꯂꯨꯄꯥ ꯂꯥꯈ 10 ꯑꯦꯛꯁ ꯒ꯭ꯔꯦꯁꯤꯌꯥ ꯄꯤꯔꯒꯅꯤ ꯍꯥꯏꯅ ꯂꯥꯎꯊꯣꯛꯈ꯭ꯔꯕꯅꯤ꯫ ꯁꯦꯟꯐꯝ ꯑꯁꯤ ꯃꯦꯖꯔ ꯂꯥꯏꯁ꯭ꯔꯝ ꯖꯣꯇꯤꯟ ꯁꯤꯡ ꯑꯁꯣꯛ ꯆꯀ꯭ꯔ ꯁ꯭ꯀꯤꯝꯒꯤ ꯃꯈꯥꯗ ꯄꯤꯕꯅꯤ꯫ ꯅꯥꯀꯜ ꯑꯃꯔꯣꯝꯗ, ꯍꯥꯟꯅꯒꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯁꯤꯡꯅ ꯂꯩꯈꯤꯗ꯭ꯔꯕ ꯗꯤꯄꯛ ꯆꯤꯉꯥꯈꯝꯒꯤ ꯌꯥꯏꯔꯤꯄꯣꯛꯇ ꯂꯩꯕ ꯏꯃꯨꯡ ꯃꯅꯨꯡꯗ ꯆꯠꯇꯨꯅ ꯂꯩꯈꯤꯗ꯭ꯔꯕꯒꯤ ꯃꯐꯝꯗ ꯑꯋꯥꯕ ꯐꯣꯡꯗꯣꯛꯈ꯭ꯔꯦ꯫ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯁ꯭ꯔꯤ ꯕꯤꯔꯦꯟ ꯍꯥꯏ, ꯂꯩꯈꯤꯗ꯭ꯔꯕ ꯗꯤꯄꯛꯅ ꯊꯧꯅꯥ ꯐꯅ ꯑꯃꯗꯤ ꯂꯩꯕꯥꯛꯀꯤꯗꯃꯛ ꯀꯠꯊꯣꯛꯈꯤꯕ ꯑꯁꯤ ꯃꯇꯝ ꯄꯨꯝꯕꯗ ꯏꯀꯥꯏ ꯈꯨꯝꯅꯕꯒ ꯂꯣꯏꯅꯅ ꯃꯤꯌꯥꯝꯅ ꯅꯤꯡꯁꯤꯡꯗꯨꯅ ꯂꯩꯍꯧꯔꯒꯅꯤ꯫ ꯂꯩꯈꯤꯗ꯭ꯔꯕꯒꯤ ꯑꯥꯠꯃꯥꯅ ꯏꯪꯅ ꯆꯤꯛꯅ ꯄꯣꯊꯥꯕꯒ ꯂꯣꯏꯅꯅ ꯃꯍꯥꯛꯀꯤ ꯏꯃꯨꯡ ꯃꯅꯨꯡꯁꯤꯡꯅ ꯑꯋꯥꯕ ꯃꯇꯝ ꯑꯁꯤꯗ ꯄꯥꯡꯒꯜ ꯍꯥꯞꯄ ꯑꯣꯏꯔꯁꯅꯨ꯫ ꯃꯅꯤꯄꯨꯔ ꯕꯤꯙꯥꯟ ꯁꯚꯥꯒꯤ ꯑꯙ꯭ꯌꯛꯁ ꯊꯣꯛꯆꯣꯝ ꯁꯇ꯭ꯌꯕ꯭ꯔꯇꯒꯤ ꯑꯋꯥꯕ ꯐꯣꯡꯗꯣꯛꯄꯒꯤ ꯋꯥꯔꯣꯜꯗ ꯍꯥꯏ, ꯖꯥꯇꯤ ꯑꯁꯤꯒꯤꯗꯃꯛ ꯃꯅꯤꯄꯨꯔꯗꯒꯤ ꯖꯋꯥꯟ ꯑꯃꯅ ꯊꯋꯥꯏ ꯊꯥꯕ ꯄꯥꯝꯃꯨꯕ ꯂꯩꯇꯅ ꯀꯠꯊꯣꯛꯈꯤꯕ ꯑꯁꯤ ꯄꯨꯝꯅꯃꯛꯅ ꯅꯤꯡꯁꯤꯡꯗꯨꯅ ꯂꯩꯍꯧꯔꯒꯅꯤ꯫ ꯂꯝꯐꯦꯜꯄꯥꯠꯇ ꯂꯩꯕ Indian Council of Agricultural Research, ICARꯒꯤ conference ꯍꯣꯜꯗ ꯉꯁꯤ ꯃꯄꯥꯟꯗꯒꯤ ꯄꯨꯁꯤꯜꯂꯛꯄ ꯄꯥꯝꯕꯤ ꯑꯃꯗꯤ ꯖꯤꯕꯁꯤꯡꯅ ꯂꯝꯗꯝꯁꯤꯒꯤ ꯃꯍꯧꯁꯥꯒꯤ ꯁꯛꯇꯝꯗ ꯄꯤꯔꯛꯄ ꯆꯩꯊꯦꯡ ꯑꯃꯗꯤ ꯑꯀꯣꯏꯕꯒꯤ ꯈꯜꯗ ꯀꯥꯏꯔꯛꯄꯒꯤ ꯃꯇꯥꯡꯗ ꯈꯟꯅ ꯅꯩꯅꯕꯒꯤ ꯊꯧꯔꯝ ꯑꯃ ꯄꯥꯡꯊꯣꯛꯈ꯭ꯔꯦ꯫ ꯊꯧꯔꯝ ꯑꯁꯤ ꯍꯤꯔꯝ ꯑꯁꯤꯗ ꯑꯍꯨꯝꯁꯨꯕ ꯑꯣꯏꯅ ꯄꯥꯡꯊꯣꯛꯄꯅꯤ꯫ ꯊꯧꯔꯝ ꯑꯁꯤꯗ ꯑꯈꯪ ꯑꯍꯩ ꯀꯌꯥꯅ ꯍꯤꯔꯝ ꯑꯁꯤꯗ ꯋꯥ ꯉꯥꯡꯈꯤ꯫ ꯊꯧꯔꯝ ꯑꯗꯨꯗ ICAR research complex ꯂꯝꯐꯦꯜꯄꯥꯠꯀꯤ ꯍꯦꯗ ꯗꯣꯛꯇꯔ CH ꯕꯥꯁꯨꯗꯥ, ꯃꯅꯤꯄꯨꯔ ꯏꯟꯇꯔꯅꯦꯁꯅꯦꯜ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯄꯣꯆꯃꯝ ꯀꯨꯃꯥꯔ, Central Agriculture University College of Agricultureꯒꯤ department of ꯑꯦꯒ꯭ꯔꯣꯅꯣꯃꯤꯒꯤ head professor A ꯅꯕꯆꯟꯗ꯭ꯔ, ꯃꯅꯤꯄꯨꯔ state ꯋꯦꯠꯂꯦꯟ ꯑꯣꯊꯣꯔꯤꯇꯤꯒꯤ technical ꯀꯃꯤꯇꯤꯒꯤ chairman doctor ꯈꯥꯉꯦꯝ ꯁꯥꯃꯨꯉꯧꯅꯆꯤꯡꯕ ꯁꯔꯨꯛ ꯌꯥꯈꯤ꯫ ꯊꯧꯔꯝ ꯑꯗꯨꯗ ꯋꯥ ꯉꯥꯡꯂꯗꯨꯅ ꯔꯥꯖ꯭ꯌꯒꯤ ꯗꯥꯏꯔꯦꯛꯇꯣꯔꯦꯠ ꯑꯣꯐ ꯀ꯭ꯂꯥꯏꯃꯦꯠ ꯆꯦꯟꯖꯀꯤ ꯗꯥꯏꯔꯦꯛꯇꯔ ꯗꯣꯛꯇꯔ ꯇꯧꯔꯥꯡꯕꯝ ꯕ꯭ꯔꯖꯀꯨꯃꯥꯔꯅ ꯍꯥꯏ꯫ ꯍꯥꯏꯗꯤ ꯑꯅꯧꯕ ꯆꯪꯉꯛꯄ ꯑꯗꯨꯒꯨꯝꯕ ꯃꯈꯜꯒꯤ ꯁꯥ, ꯖꯤꯕ, ꯄꯥꯝꯕꯤ ꯃꯌꯥꯝꯁꯤꯡꯁꯤꯒꯤ ꯂꯤꯁ ꯑꯃ ꯃꯅꯤꯄꯨꯔꯒꯤꯁꯨ ꯄꯨꯊꯣꯛꯁꯤ ꯍꯥꯏꯕꯒꯤ ꯋꯥꯐꯝꯗꯨ ꯆꯪꯁꯤꯟꯖꯔꯛꯄ ꯆꯍꯤ ꯑꯃ ꯐꯥꯔꯛꯑꯦ꯫ ꯍꯥꯏꯔꯤꯕ ꯆꯍꯤ ꯐꯥꯔꯕ ꯑꯗꯨꯒꯨꯝꯕ ꯑꯦꯛꯁꯔꯁꯥꯏꯁ ꯑꯁꯦ ꯍꯥꯏꯔꯤꯕꯁꯤꯡꯁꯤ ꯀꯔꯝ ꯀꯔꯝꯕ ꯃꯈꯜꯒꯤ ꯁ꯭ꯄꯦꯁꯤꯁ ꯑꯩꯈꯣꯏꯁꯤꯗ ꯆꯪꯁꯤꯜꯂꯛꯑꯦ, ꯃꯅꯤꯄꯨꯔꯗ ꯀꯔꯝ ꯀꯔꯝꯕ ꯁ꯭ꯄꯦꯁꯤꯁ ꯆꯪꯉꯀꯥꯟꯗ ꯑꯩꯈꯣꯏꯒꯤ ꯂꯩꯔꯤꯕ ꯏꯀꯣ ꯔꯤꯖꯟꯁꯤꯗ ꯀꯔꯝꯍꯥꯏꯅ ꯏꯝꯄꯦꯛ ꯄꯤꯔꯒꯦ ꯑꯃꯗꯤ ꯃꯁꯤꯅ ꯀ꯭ꯂꯥꯏꯃꯦꯠ ꯆꯦꯟꯖꯀ ꯃꯔꯤ ꯂꯩꯅꯕꯗ ꯀꯔꯝꯕ ꯃꯈꯜꯗ ꯑꯅꯧꯕ ꯁ꯭ꯄꯦꯁꯤꯁꯁꯤꯡꯁꯤꯅ ꯗꯤꯁꯇꯔꯕꯦꯟꯁ ꯄꯤꯔꯦ ꯑꯃꯗꯤ ꯑꯩꯈꯣꯏꯒꯤ ꯕꯥꯏꯑꯣꯗꯥꯏꯚꯔꯁꯤꯇꯤꯗ ꯀꯔꯝꯅ ꯑꯍꯣꯡꯕ ꯄꯨꯔꯛꯑꯒꯦ ꯍꯥꯏꯕꯒꯤ ꯋꯥꯈꯜꯂꯣꯟꯁꯤꯡꯁꯤꯗ ꯗꯤꯁꯀꯁ ꯇꯧꯃꯤꯟꯅꯔꯀꯥꯟꯗ ꯃꯗꯨꯒꯤ ꯑꯈꯪꯕ ꯃꯌꯥꯝꯗꯨ ꯁꯦꯝ ꯄ꯭ꯂꯦꯠꯐꯣꯝꯗ ꯄꯨꯁꯤꯟꯅꯔꯀꯥꯟꯗ ꯃꯗꯨꯒꯤ ꯋꯦꯜ ꯗꯣꯀꯨꯃꯦꯟꯇꯦꯠ ꯑꯣꯏꯕ ꯑꯃ ꯑꯩꯈꯣꯏ first kind of reporting system ꯍꯥꯏꯇꯥꯔꯦ, ꯃꯅꯤꯄꯨꯔꯒꯤ ꯑꯗꯨꯒꯨꯝꯕ ꯑꯦꯂꯤꯌꯟ ꯁ꯭ꯄꯦꯁꯤꯁꯀꯤ ꯑꯗꯨꯒꯨꯝꯕ ꯗꯣꯀꯨꯃꯦꯟꯇꯦꯁꯟ ꯄꯨꯔꯛꯁꯦ ꯍꯥꯏꯕꯒꯤ ꯋꯥꯈꯜꯂꯣꯟ ꯑꯩꯈꯣꯏ ꯉꯁꯤ ꯑꯍꯨꯝꯁꯨꯕ ꯔꯥꯎꯟ ꯇꯦꯕꯜ ꯗꯤꯁꯀꯁꯟ ꯐꯝꯖꯕꯅꯤ꯫ ꯊꯧꯔꯝ ꯑꯗꯨꯗ ꯑꯈꯪ ꯑꯍꯩ ꯀꯌꯥꯅ ꯆꯦ ꯄꯥꯊꯣꯛꯈꯤ꯫ ꯑꯁꯥꯝ ꯑꯃꯁꯨꯡ ꯑꯋꯥꯡ ꯅꯣꯡꯄꯣꯛ ꯔꯥꯖ꯭ꯌꯁꯤꯡꯒꯤ ꯌꯨꯅꯤꯁꯦꯐꯀꯤ ꯐꯤꯜꯗ ꯑꯣꯐꯤꯁꯀꯤ ꯃꯀꯣꯛ ꯗꯣꯛꯇꯔ ꯃꯥꯙꯨꯂꯤꯀꯥ ꯖꯣꯅꯥꯊꯟꯒ ꯔꯥꯖ꯭ꯌꯄꯥꯜ ꯑꯖꯌ ꯀꯨꯃꯥꯔ ꯚꯜꯂꯥꯒ ꯉꯁꯤ ꯔꯥꯖ ꯚꯕꯟꯗ ꯎꯅꯈ꯭ꯔꯦ꯫ ꯂꯝꯗꯝ ꯑꯁꯤꯗ ꯌꯨꯅꯤꯁꯦꯐꯅ ꯑꯉꯥꯡꯁꯤꯡꯒꯤ ꯇꯤꯀꯥ ꯊꯥꯗꯣꯛꯅꯕ ꯊꯕꯛ ꯊꯧꯔꯝꯁꯤꯡꯗ ꯂꯧꯔꯤꯕ ꯊꯧꯗꯥꯡꯒꯤ ꯃꯇꯥꯡꯗ ꯗꯣꯛꯇꯔ ꯃꯙꯨꯂꯤꯀꯥꯅ ꯔꯥꯖ꯭ꯌꯄꯥꯜꯗ ꯄꯥꯎꯗꯝꯈꯤ꯫ ꯃꯙꯨꯂꯤꯀꯥꯒ ꯂꯣꯏꯅꯅ ꯑꯣꯐꯤꯁꯤꯌꯦꯜ ꯃꯔꯤꯒ ꯂꯣꯏꯅꯅ ꯔꯥꯖ꯭ꯌꯄꯥꯜꯒ ꯎꯅꯕ ꯑꯗꯨꯗ ꯃꯤꯍꯨꯠ ꯀꯥꯡꯕꯨ ꯑꯁꯤꯅ ꯃꯅꯤꯄꯨꯔꯒꯤ ꯇꯣꯉꯥꯟ ꯇꯣꯉꯥꯟꯕ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯃꯤꯑꯣꯏꯁꯤꯡꯗ ꯃꯍꯩ ꯃꯁꯤꯡ ꯑꯃꯗꯤ ꯁꯥꯟꯅ ꯈꯣꯠꯅꯕꯒꯤ ꯄꯣꯠꯂꯝꯁꯤꯡ ꯌꯦꯟꯊꯣꯛꯈꯤꯕꯒꯤ ꯃꯇꯥꯡꯗꯁꯨ ꯄꯥꯎꯗꯝꯈꯤ꯫ ꯔꯥꯖ꯭ꯌꯄꯥꯜꯅ ꯃꯈꯣꯏꯒꯤ ꯋꯥꯔꯣꯜꯁꯤꯡ ꯇꯥꯔꯕ ꯇꯨꯡꯗ ꯃꯈꯣꯏꯅ ꯂꯝꯗꯝ ꯑꯁꯤꯗ ꯆꯥꯎꯈꯠꯅꯕ ꯍꯣꯠꯅꯕꯗ ꯂꯧꯔꯤꯕ ꯊꯧꯗꯥꯡꯕꯨꯁꯨ ꯊꯥꯒꯠꯄ ꯐꯣꯡꯗꯣꯛꯈꯤ꯫ ꯄꯥꯎ ꯂꯣꯏꯖꯔꯦ꯫